ꯅꯠꯇꯦ꯫ ꯆꯆꯥꯒꯤ ꯁꯅꯥ ꯊꯦꯟꯊꯦꯟꯕꯤ꯫ ꯌꯥ! ꯀꯅꯥ, ꯀꯅꯥ? ꯎꯇꯨ, ꯌꯥ! ꯎꯇꯨ, ꯇꯨ, ꯇꯨ꯫ ꯖꯒꯣꯏꯁꯦ ꯐꯖꯩ꯫ ꯑꯁ, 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 ꯆꯣꯡꯉꯤꯀꯣ, ꯁꯥꯔꯦꯀꯣ꯫ ꯅꯤꯁꯥ ꯆꯥꯒꯅꯣ꯫ ꯌꯦꯡꯉꯣ, ꯃꯕꯥꯅꯤ ꯇꯨꯃꯤꯟꯅꯔꯝꯃꯤꯁꯦ꯫ ꯁꯥꯟꯅꯧꯁꯦ, ꯁꯥꯟꯅꯧꯁꯦ꯫ ꯁꯥꯟꯅꯔꯣ, ꯁꯥꯟꯅꯔꯣ꯫ ꯆꯤꯆꯦ ꯂꯨꯝꯖꯜꯂꯛꯀꯅꯨ꯫ ꯆꯤ, ꯆꯤ, ꯆꯤ꯫ ꯂꯣꯏꯔꯦ, ꯃꯃꯥ ꯂꯣꯏꯔꯦ꯫ ꯃꯃꯥ ꯐꯤꯅꯤꯁ꯫ ꯃꯃꯥ ꯐꯤꯅꯤꯁ꯫ ꯃꯃꯥ ꯐꯤꯅꯤꯁ꯫ ꯕꯦꯕꯤ꯫ ꯇꯅꯤꯁꯀꯥ꯫ ꯇꯅꯤꯁꯀꯥ꯫ ꯑꯩ, ꯑꯩ, ꯂꯣꯛ ꯈꯨꯕ꯫ ꯍꯥ? ꯂꯣꯛ ꯈꯨꯕ꯫ ꯏꯁ, ꯏꯁ꯫ ꯂꯣꯛ ꯈꯨꯕ꯫ ꯍꯥ? ꯇꯅꯤꯁꯀꯥꯅ ꯂꯣꯛ ꯈꯨꯕ꯫ ꯋꯥ ꯉꯥꯡꯉꯨꯁꯦ ꯑꯝꯇ꯫ ꯅꯪ ꯀꯩꯗꯧꯔꯤꯅꯣꯅꯦ? ꯍꯥ? ꯅꯪ ꯀꯩꯗꯧꯔꯤꯅꯣꯅꯦ? ꯅꯪ ꯀꯩꯗꯧꯔꯤꯅꯣꯅꯦ? ꯀꯗꯥꯏꯗ ꯀꯣꯏꯗꯣꯏꯅꯣꯅꯦ? ꯀꯗꯥꯏꯗ ꯀꯣꯏꯕ ꯆꯠꯇꯣꯏꯅꯣꯅꯦ? ꯕꯦꯕꯤ ꯃꯆꯥꯁꯦ ꯀꯥꯏꯗ ꯆꯠꯇꯣꯏꯅꯣꯅꯦ? ꯐꯖꯕ꯭ꯔꯥ ꯌꯦꯡꯒꯦꯁꯦ ꯉꯁꯤꯒꯤ ꯑꯥꯎꯠꯐꯤꯠꯁꯦ꯫ ꯑꯗꯨꯝ ꯅꯩꯔꯦ ꯉꯁꯤꯁꯨ ꯑꯗꯨꯝ꯫ ꯉꯁꯤꯁꯨ ꯑꯗꯨꯝ ꯑꯩꯈꯣꯏꯗꯤ ꯈꯔ ꯇꯧꯔꯛꯀꯅꯤ꯫ ꯅꯠꯇ꯭ꯔꯥ? ꯑꯩꯈꯣꯏꯗꯤ ꯈꯔ ꯇꯧꯔꯛꯀꯅꯤ꯫ ꯑꯩꯈꯣꯏꯗꯤ ꯈꯔ ꯅꯩꯔꯛꯀꯅꯤ꯫ ꯑꯩ, ꯑꯩ, ꯂꯣꯛ ꯈꯨꯏꯅꯦ꯫ ꯂꯣꯛ ꯈꯨꯏꯅꯦ, ꯕꯦꯕꯤ ꯃꯆꯥ ꯂꯣꯛ ꯈꯨꯏꯅꯦ꯫ ꯀꯅꯥꯅ ꯍꯥꯏꯅꯣꯅꯦ? ꯆꯠꯂꯁꯤꯔꯥ ꯑꯗꯨꯗꯤ? ꯆꯠꯂꯁꯤꯔꯥ? ꯆꯠꯂꯁꯤꯔꯣ? ꯆꯠꯂꯁꯤꯔꯣ? ꯀꯗꯥꯏꯗ ꯂꯥꯛꯏꯅꯣꯅꯦ? ꯅꯨꯡꯁꯤꯕꯤ꯫ ꯑꯦ, ꯇꯤꯟ ꯇꯤꯟ꯫ ꯀꯗꯥꯏꯗ ꯂꯥꯛꯏꯅꯣꯅꯦ? ꯀꯗꯥꯏꯗ ꯂꯥꯛꯏꯅꯣꯅꯦ? ꯉꯁꯤꯅ ꯀꯗꯥꯏꯗ ꯂꯥꯛꯏꯅꯣꯅꯦ? ꯀꯨꯀꯣꯏ ꯀꯗꯥꯏꯗ ꯂꯥꯛꯏꯅꯣꯅꯦ? ꯎꯗꯅꯦꯍꯦ, ꯃꯔꯨꯝ ꯇꯥꯏꯅꯦ꯫ ꯊꯤꯟꯊꯤꯟꯕꯤ, ꯊꯤꯟꯊꯤꯟ ꯁꯅꯥ꯫ ꯊꯤꯟꯊꯤꯟ, ꯊꯤꯟꯊꯤꯟ꯫ ꯈꯨꯅꯨꯡꯁꯤꯖ꯫ ꯈꯨꯅꯨꯡꯁꯤꯖ꯫ ꯃꯁꯛꯁꯦ ꯈꯨꯅꯨꯡꯁꯤꯖ꯫ ꯊꯤꯟꯊꯤꯟ ꯁꯅꯥ꯫ ꯊꯤꯟꯊꯤꯟ ꯁꯅꯥ꯫ ꯊꯤꯟꯊꯤꯟꯕꯤ꯫ ꯁꯤ ꯍꯥꯜꯂꯦ꯫ ꯁꯤ ꯍꯥꯜꯂꯦꯀꯣ꯫ ꯁꯤ ꯍꯥꯜꯂꯦ꯫ ꯑꯊꯦꯟꯕꯤ, ꯊꯤꯟꯊꯤꯟꯕꯤ꯫ ꯊꯤꯟꯊꯤꯟꯕꯤ, ꯊꯤꯟꯊꯤꯟꯕꯤ꯫ ꯊꯤꯟꯊꯤꯟꯕꯤ, ꯊꯤꯟꯊꯤꯟꯕꯤ, ꯊꯤꯟꯊꯤꯟꯕꯤ ꯃꯆꯥ, ꯊꯤꯟꯊꯤꯟꯕꯤ ꯃꯆꯥ꯫ ꯃꯃꯥꯒꯤ ꯁꯅꯥ꯫ ꯅꯠꯇꯦ꯫ ꯆꯆꯥꯒꯤ ꯁꯅꯥ꯫ ꯊꯤꯟꯊꯤꯟꯕꯤ ꯃꯆꯥ꯫ ꯆꯥꯊꯣꯛꯀꯦ ꯅꯪ, ꯆꯥꯊꯣꯛꯀꯦ ꯅꯪ, ꯆꯥꯊꯣꯛꯀꯦ ꯅꯪ, ꯍꯥ? ꯌꯥꯝ ꯅꯨꯡꯁꯤꯁꯦ ꯀꯩꯒꯤꯅꯣ? ꯌꯥꯝ ꯅꯨꯡꯁꯤꯁꯦ ꯀꯩꯒꯤꯅꯣ? ꯌꯥꯝ ꯅꯨꯡꯁꯤꯁꯦ ꯀꯩꯒꯤꯅꯣ? ꯌꯥꯝ ꯅꯨꯡꯁꯤꯁꯦ ꯀꯩꯒꯤꯅꯣ, ꯍꯥ? ꯌꯥꯝ ꯅꯨꯡꯁꯤꯁꯦ ꯀꯩꯒꯤꯅꯣꯕ? ꯆꯆꯥ ꯉꯥꯎꯍꯜꯂꯦꯕ꯫ ꯆꯆꯥ ꯉꯥꯎꯍꯜꯂꯦꯕ, ꯅꯪꯅ ꯆꯆꯥ ꯉꯥꯎꯍꯜꯂꯦꯕ꯫ ꯌꯥꯝ ꯅꯨꯡꯁꯤꯔꯤꯁꯦ ꯀꯩꯒꯤꯅꯣ ꯈꯪꯗꯦ꯫ ꯑꯁꯨꯛ ꯌꯥꯝꯅ ꯉꯥꯎꯔꯦ, ꯑꯁꯨꯛ ꯌꯥꯝꯅ ꯉꯥꯎꯔꯦ, ꯑꯁꯨꯛ ꯌꯥꯝꯅ ꯅꯨꯡꯁꯤꯔꯦ꯫ ꯁꯦ, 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 ꯌꯦꯡꯉꯣꯁꯦ꯫ ꯁꯅꯥ꯫ ꯁꯅꯥ ꯇꯨ꯫ ꯀꯅꯥꯅꯣ? ꯁꯅꯥ ꯃꯇꯨꯝ꯫ ꯏꯆꯥ꯫ ꯆꯆꯥ ꯃꯆꯥ꯫ ꯆꯆꯥ ꯃꯆꯥꯁꯦ ꯍꯌꯦꯡ ꯆꯠꯇꯣꯏꯔꯥ? ꯅꯪ ꯆꯠꯂꯗꯣꯏꯔꯣ ꯆꯆꯥ ꯊꯥꯗꯣꯛꯑꯝꯃꯒ? ꯑꯩꯆ, ꯑꯩꯆ, ꯑꯩꯆ꯫ ꯆꯆꯥ ꯊꯥꯗꯣꯛꯑꯝꯃꯒ ꯆꯠꯂꯗꯣꯏꯔꯣ? ꯍꯥ? ꯆꯆꯥ ꯊꯥꯗꯣꯛꯑꯝꯃꯒ ꯆꯠꯂꯗꯣꯏꯔꯣ ꯅꯪ? ꯅꯨꯡꯁꯤꯕꯤ꯫ ꯆꯆꯥ ꯊꯥꯗꯣꯛꯑꯝꯃ ꯆꯠꯂꯗꯣꯏꯔꯣ? ꯅꯪ ꯆꯠꯂꯗꯣꯏꯔꯅꯦ ꯅꯪꯕꯣ? ꯆꯆꯥꯗꯤ ꯉꯥꯎꯍꯧꯔꯅꯤꯅꯦ꯫ ꯏꯆꯥ ꯁꯅꯥ, ꯆꯆꯥꯗꯤ ꯉꯥꯎꯍꯧꯔꯅꯤ꯫ ꯅꯨꯡꯁꯤꯕꯅ ꯇꯧꯏꯁꯦ꯫ ꯍꯌꯦꯡ ꯆꯠꯈ꯭ꯔꯅꯤ꯫ ꯆꯆꯥꯗꯤ ꯉꯥꯎꯍꯧꯔꯅꯤ ꯏꯆꯥ꯫ ꯏꯆꯥ ꯅꯨꯡꯁꯤꯕꯤ, ꯆꯆꯥꯗꯤ ꯉꯥꯎꯍꯧꯔꯅꯤ꯫ ꯅꯨꯡꯁꯤꯕꯅ, ꯅꯨꯡꯁꯤꯕꯤ꯫ ꯊꯦꯝꯕꯤ ꯃꯆꯥꯅꯤ, ꯊꯦꯝꯕꯤ ꯃꯆꯥ, ꯊꯦꯝꯕꯤ, ꯊꯦꯝꯕꯤ꯫ ꯀꯌꯥꯗ ꯅꯨꯡꯁꯤꯅꯣ꯫ ꯆꯆꯥ ꯉꯥꯎꯍꯧꯔꯅꯤꯌꯦ, ꯏꯆꯥ꯫ ꯅꯨꯡꯁꯤꯕꯤ꯫ ꯐꯣꯇꯣ, ꯆꯆꯥꯒ ꯐꯣꯇꯣ ꯅꯝꯁꯤꯀꯣ꯫ ꯆꯆꯥꯒ ꯐꯣꯇꯣ ꯅꯝꯁꯤꯀꯣ꯫ ꯑꯩꯅ ꯁꯣꯝ ꯅꯥꯀꯟꯗ ꯑꯃ ꯄꯥꯎ ꯐꯥꯎꯕ꯫ ꯈꯨꯕꯤ ꯆꯨꯞꯄꯦ꯫ ꯑꯗꯨ ꯁꯤ ꯆꯦꯛꯀꯣꯟꯗꯅꯦꯗꯤ ꯍꯥꯏꯌꯦꯕ, ꯁꯨꯡꯍꯟ ꯍꯜꯂꯛꯇꯕ꯫ ꯑꯩꯒꯤ ꯐꯣꯇꯣ ꯂꯩꯕꯤꯔꯦꯗ꯫ ꯍꯣꯏ, ꯅꯪꯅ ꯑꯗꯨ ꯂꯩꯔꯣ, ꯑꯩꯗꯤ ꯑꯁꯤ ꯇꯧꯔꯗꯣ꯫ ꯀꯩ ꯂꯝꯗꯩꯅꯣ? ꯄꯤꯇꯨ꯫ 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 ꯑꯁ, ꯈꯨꯃꯟ ꯂꯝꯄꯥꯛꯇꯣ ꯅꯛꯑꯦꯕ꯫ ꯑꯗꯨꯗꯤ ꯁ꯭ꯇꯣꯔꯗꯣ ꯏꯕꯥꯅꯤ ꯆꯠꯀꯗꯕ꯫ ꯆꯠꯂꯒ ꯂꯩꯔꯁꯨ ꯌꯥꯗ꯭ꯔꯣ? ꯅꯛꯅꯩꯗꯨꯗꯤ ꯀꯩꯁꯨ ꯌꯥꯝ ꯂꯥꯞꯇꯦ꯫ ꯍꯌꯦꯡ ꯆꯠꯀꯦ꯫ ꯉꯁꯤꯗꯤ ꯌꯥꯔꯣꯏ꯫ ꯆꯠꯂꯣ ꯍꯣꯏ꯫ ꯍꯌꯦꯡ ꯆꯠꯂꯁꯤ꯫ ꯊꯦꯡꯉꯦ ꯍꯥꯏꯕ꯫ ꯍꯌꯦꯡ ꯍꯦꯛꯇ ꯑꯌꯨꯛꯇꯩ ꯆꯠꯂꯁꯤ ꯏꯕꯥꯅꯤ꯫ ꯍꯥꯏ꯫ ꯅꯣꯏꯒꯤꯗꯤ ꯐꯖ ꯐꯠꯇꯦꯗ ꯑꯩꯗꯤ꯫ ꯀꯔꯤ ꯃꯊꯛꯀꯤ ꯚ꯭ꯌꯨꯗꯤ ꯁꯤꯅ ꯍꯦꯟꯅ ꯐꯖꯩ꯫ ꯁꯨꯔꯨ ꯁ꯭ꯋꯥꯏꯗꯒꯤ ꯂꯧꯋꯣ, ꯌꯨꯡꯈꯠꯂꯒ ꯐꯩꯗꯕꯤꯗ꯫ ꯁꯨꯃꯥꯏꯅ꯫ ꯐꯖꯩꯌꯦ, ꯅꯪ ꯃꯊꯛꯀꯤ ꯚ꯭ꯌꯨꯁꯤ꯫ ꯖꯒꯣꯏ ꯁꯥꯔꯣ, ꯖꯒꯣꯏ ꯁꯥꯔꯣ, ꯖꯒꯣꯏ ꯁꯥꯔꯣ꯫ ꯐꯖꯕ꯭ꯔꯥ ꯃꯆꯥ? ꯆꯆꯥ, ꯆꯆꯥ ꯍꯣꯏ, ꯆꯆꯥ ꯑꯅꯤꯁꯦ ꯐꯖꯕ꯭ꯔꯥ? ꯆꯆꯥ ꯃꯆꯥꯒꯅꯦ, ꯆꯆꯥ ꯑꯆꯧꯕꯤꯒꯁꯦ ꯐꯖꯕ꯭ꯔꯥ ꯑꯝꯇ ꯍꯥꯏꯔꯣ꯫ ꯐꯖꯕ꯭ꯔꯥ ꯊꯤꯕ꯭ꯔꯥ ꯑꯝꯇ ꯍꯥꯏꯔꯣ꯫ ꯖꯒꯣꯏꯁꯦ ꯐꯖꯩ꯫ ꯑꯁ, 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 ꯆꯣꯡꯉꯦꯀꯣ, ꯁꯥꯔꯦꯀꯣ꯫ ꯏꯁꯥ ꯁꯥꯒꯠꯂꯣ꯫ ꯈꯣꯡꯖꯥꯎꯅꯕ ꯁꯥꯁꯦ꯫ ꯖꯒꯣꯏꯁꯦ ꯌꯦꯡꯉꯨꯀꯣ꯫ ꯁꯥꯔꯣ, ꯁꯥꯔꯣ, ꯁꯥꯔꯣ꯫ ꯁꯥꯎ, ꯁꯥꯎ, ꯁꯥꯎ꯫ ꯖꯒꯣꯏ ꯁꯥꯔꯣ, ꯖꯒꯣꯏ ꯁꯥꯔꯣ, ꯐꯨꯔꯤꯠ ꯆꯤꯡꯈꯠꯂꯛꯀꯅꯨ꯫ ꯖꯒꯣꯏ ꯁꯥꯔꯣꯁꯦ꯫ ꯁꯥꯔꯣ, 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 ꯆꯨꯝꯃꯦ꯫ ꯁꯥꯔꯣ꯫ ꯁꯥꯖꯜꯂꯣ, ꯕꯆꯥ꯫ ꯂꯩꯁꯜꯂꯣ꯫ ꯉꯥꯏꯈꯣꯀꯣ꯫ ꯃꯆꯥ ꯆꯣꯡꯉꯨ, ꯃꯆꯥ ꯆꯣꯡꯉꯨ꯫ ꯆꯣꯡꯉꯨ, ꯃꯆꯥ, ꯃꯩ, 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 ꯖꯒꯣꯏ ꯁꯥꯏꯕ꯫ ꯆꯣꯡꯉꯨ, ꯁꯥꯎ, ꯁꯥꯎ, ꯁꯥꯎ꯫ ꯏꯃꯩ, ꯏꯃꯩ꯫ ꯋꯥꯎ꯫ ꯆꯣꯡꯉꯨ, ꯆꯣꯡꯉꯨ, ꯃꯆꯥ ꯆꯣꯡꯉꯨ, ꯃꯆꯥ ꯆꯣꯡꯉꯨ꯫ ꯆꯣꯡꯉꯨ, ꯆꯣꯡꯉꯨ, ꯁꯥꯎ, ꯁꯥꯎ, ꯁꯥꯎ꯫ ꯆꯣꯡꯉꯨ, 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 ꯆꯣꯡꯉꯨ꯫ ꯆꯨꯝꯃꯦ, ꯆꯨꯝꯃꯦ, ꯆꯨꯝꯃꯦ꯫ ꯏꯁ, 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 ꯏꯁ꯫ ꯖꯒꯣꯏ ꯁꯥꯕꯤꯅ ꯏꯁꯩꯁꯦ, ꯖꯒꯣꯏꯁꯦ ꯌꯦꯡꯉꯒ꯫ ꯖꯒꯣꯏꯁꯦ ꯌꯦꯡꯉꯒ ꯖꯒꯣꯏ ꯁꯥꯔꯤꯕ꯭ꯔꯅꯦ ꯅꯪꯕꯣ? ꯈꯣꯟꯊꯦꯟꯕꯤ꯫ ꯅꯪ ꯄꯨꯔꯥ ꯁꯦ, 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 ꯇꯧꯔꯣ, ꯇꯧꯔꯣ, ꯇꯧꯔꯣ꯫ ꯎꯠ, ꯎꯠ꯫ ꯅꯪ ꯆꯥꯇꯣꯝꯕꯤ, ꯆꯥꯇꯣꯝꯕꯤ, ꯁꯦ, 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 ꯁꯦ꯫ ꯎꯠ, ꯌꯥ꯫ ꯎꯠ, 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 ꯌꯥ꯫ ꯀꯗꯥ, ꯀꯗꯥ꯫ ꯎꯠ, ꯎꯠ, ꯌꯥ꯫ ꯎꯠ, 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 ꯌꯥ꯫ ꯑꯣ, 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 ꯌꯥ꯫ ꯑꯝꯇ ꯅꯣꯛꯍꯜꯂꯣ, ꯑꯝꯇ ꯅꯣꯛꯍꯜꯂꯣ, ꯑꯝꯇꯒ ꯅꯣꯛꯍꯜꯂꯣ꯫ ꯎꯠ, ꯌꯥ꯫ ꯌꯥ꯫ ꯑꯁ꯫ ꯑꯝꯇꯒ ꯅꯣꯛꯍꯜꯂꯣ, ꯑꯝꯇꯒ ꯅꯣꯛꯍꯜꯂꯣ꯫ ꯑꯝꯇ ꯅꯣꯛꯍꯜꯂꯣ꯫ ꯉꯥꯏꯈꯣꯀꯣ꯫ ꯎꯠ, ꯌꯥ꯫ ꯌꯥ꯫ ꯁꯨꯃꯥꯏꯅ ꯇꯧꯕꯗꯤ ꯅꯣꯛꯇꯦꯕ, ꯁꯨꯃꯥꯏꯅ ꯈꯤꯇꯪ ꯁꯥꯡꯉꯤ꯫ ꯌꯥ꯫ ꯀꯅꯥꯅ? ꯅꯪ ꯇꯧꯔꯣ, ꯅꯪ ꯇꯧꯔꯣꯁꯦ꯫ ꯅꯪ ꯇꯧꯔꯣꯁꯦ꯫ ꯀꯦꯀꯨ, ꯌꯥ꯫ ꯌꯥ꯫ ꯀꯦꯀꯨ ꯌꯥ꯫ ꯌꯥ꯫ ꯑꯃꯨꯛꯀ ꯇꯧ, ꯑꯃꯨꯛꯀ ꯇꯧ꯫ ꯀꯨꯏꯅ ꯇꯧꯕ ꯅꯠꯇ꯭ꯔꯣ? ꯌꯥ꯫ ꯋꯥꯕ ꯃꯥꯜꯂꯦ꯫ ꯀꯨꯏꯅ ꯇꯧꯕ ꯅꯠꯇ꯭ꯔꯣ? ꯁꯦ, ꯁꯦ, ꯆꯥꯇꯣꯝꯕꯤ, ꯆꯥꯇꯣꯝꯕꯤ ꯀꯗꯥꯏꯅꯣ ꯁꯦ? ꯌꯦꯡꯉꯨꯁꯦ꯫ ꯌꯥ꯫ ꯌꯥ꯫ ꯁꯅꯥ, ꯅꯣꯛꯏꯔꯣ ꯁꯅꯥꯅ? ꯋꯥꯔꯦ, ꯑꯉꯥꯡ ꯋꯥꯔꯦ꯫ ꯁꯅꯥꯅ ꯅꯣꯛꯏꯔꯣ? ꯋꯥꯔꯦ, ꯋꯥꯔꯦ, ꯑꯉꯥꯡ ꯋꯥꯔꯦ꯫ ꯌꯥꯝ ꯁꯅꯥ, ꯑꯩꯒꯤ ꯐꯣꯟꯗꯤ? ꯁꯤ ꯂꯩꯔꯤꯅꯦ ꯅꯪ ꯐꯣꯟ꯫ ꯆꯥꯇꯣꯝꯕꯤ, ꯆꯥꯇꯣꯝꯕꯤ, ꯀꯩꯗꯧꯔꯒꯦ ꯍꯥꯏꯔꯣ? ꯌꯥꯔꯦ, ꯌꯥꯔꯦ, ꯌꯥꯔꯦ꯫ ꯌꯥꯔꯕꯣ? ꯌꯥꯔꯕꯣ? ꯇꯥꯅꯤꯁꯦ ꯑꯝꯇ ꯌꯥꯜꯂꯨ꯫ ꯌꯥꯜꯂꯨ, ꯌꯥꯜꯂꯨ, ꯇꯥꯅꯤ, ꯇꯥꯅꯤ꯫ ꯊꯤꯟꯊꯦꯟ! ꯊꯤꯟꯊꯦꯟꯕꯤ! ꯆꯆꯥꯒꯤ ꯊꯤꯟꯊꯦꯟ! ꯊꯤꯟꯊꯦꯟꯕꯤ! ꯊꯤꯟꯊꯦꯟꯕꯤ! ꯁꯨꯡꯂꯦꯡꯒ ꯂꯦꯡꯗꯅꯒ ꯂꯩ ꯍꯥꯏꯕ꯫ ꯁꯦ, ꯁꯦ꯫ ꯁꯤꯁꯦ, ꯋꯥꯟ, ꯇꯨ, ꯑꯦꯟ ꯊ꯭ꯔꯤ꯫ ꯅꯪ ꯀꯩꯗꯧꯔꯤꯅꯣ? ꯅꯪ ꯀꯩꯗꯧꯔꯤꯅꯣ ꯅꯪ? ꯍꯥ? ꯅꯪ ꯀꯩꯗꯧꯔꯤꯅꯣ? ꯅꯪ ꯁꯦ, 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 ꯁꯦ꯫ ꯁꯦ, ꯁꯦ, ꯁꯦ꯫ ꯁꯦ, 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 ꯁꯦ꯫ One, no, no, no. One, two, and three. One, two, and three. ꯍꯥ, ꯍꯥ, ꯑꯝꯇ ꯅꯣꯛꯑꯣꯁꯦ꯫ One, two, and three. Photo ꯀꯥꯞꯄꯣ꯫ ꯐꯣꯇꯣ ꯀꯥꯞꯇꯣꯏꯅꯦ꯫ ꯁꯤ ꯌꯦꯡꯉꯣ, ꯁꯤ ꯌꯦꯡꯉꯣ, ꯁꯤ ꯌꯦꯡꯉꯣꯀꯣ꯫ ꯁꯤ ꯌꯦꯡꯉꯣꯀꯣ, ꯐꯣꯇꯣ ꯀꯥꯞꯇꯣꯏꯅꯤꯀꯣ꯫ ꯐꯖꯅ ꯂꯩꯔꯣ, ꯐꯤꯕꯝ ꯁꯦꯝꯍꯜꯂꯣ꯫ ꯐꯣꯇꯣ, ꯐꯨꯔꯤꯠꯇꯣ ꯆꯤꯡꯊꯕꯤꯌꯨ꯫ ꯑꯉꯥꯡꯗꯣ ꯄꯝꯕꯗꯨꯅ ꯃꯌꯥꯏꯗ ꯂꯩꯍꯜꯂꯣ꯫ ꯑꯉꯥꯡꯁꯦ ꯏꯕꯨꯡꯉꯣ, ꯅꯪ ꯀꯩ ꯆꯥꯟꯅꯔꯤꯒꯦ? ꯃꯣꯏ ꯑꯅꯤ ꯀꯣꯟꯅ ꯍꯥꯞꯄꯁꯨ ꯌꯥꯏꯁꯦ꯫ ꯀꯗꯥꯏ ꯆꯠꯈ꯭ꯔꯒꯦ? ꯇꯨꯝꯅꯤꯡꯉꯦ, ꯇꯨꯝꯅꯤꯡꯉꯦ, ꯑꯉꯥꯡ ꯇꯨꯝꯅꯤꯡꯉꯦ꯫ ꯌꯦꯡꯕꯤꯔꯛꯑꯅꯨꯌꯦ, ꯅꯪ ꯌꯦꯡꯕꯤꯔꯛꯑꯅꯨ, ꯆꯠꯂꯨ꯫ ꯂꯥꯎꯕꯤ ꯑꯣꯏꯅ ꯇꯧꯔꯛꯑꯅꯤ ꯑꯩ꯫ ꯆꯠꯍꯧꯔꯣ꯫ ꯅꯣꯏꯁꯨ ꯑꯩꯉꯣꯟꯗ ꯁꯨꯝ ꯍꯦꯟꯖꯜꯂꯦ꯫ ꯁꯤ ꯃꯈꯥꯗꯩꯗꯤ ꯑꯩ ꯀꯞꯄꯤ ꯂꯥꯎꯕꯤ ꯇꯧꯔꯛꯑꯅꯤ ꯍꯥꯏꯌꯣ ꯃꯆꯥ꯫ ꯊꯦꯟ! ꯊꯦꯟꯊꯦꯟ! ꯊꯦꯟ! ꯐꯣꯟ ꯊꯤꯔꯛꯑꯣ, ꯀꯗꯥꯏ ꯆꯆꯥ ꯊꯤꯔꯛꯑꯣ꯫ ꯊꯦꯟꯊꯦꯟ! ꯊꯦꯝꯕꯤ! ꯊꯦꯟꯊꯦꯟꯕꯤ! ꯀꯗꯥꯏꯅꯣ? ꯆꯆꯥꯗ ꯑꯝꯇ ꯌꯦꯡꯉꯣ꯫ ꯆꯆꯥꯗ ꯑꯝꯇ ꯌꯦꯡꯉꯣ꯫ ꯃꯁꯥ ꯀꯟꯅꯕ ꯈꯤꯇꯪ ꯑꯦꯛꯁꯔꯁꯥꯏꯁ ꯇꯧꯊꯣꯛꯁꯤꯔꯥ? ꯆꯆꯥꯗ ꯑꯝꯇ ꯌꯦꯡꯉꯣꯁꯦ꯫ ꯀꯗꯥꯏꯅꯣ? ꯀꯗꯥꯏꯅꯣꯅꯦ? ꯁꯤꯗ, ꯁꯤꯗ, ꯁꯤꯗ꯫ ꯑꯩ ꯎꯔꯦ! ꯌꯥ! ꯆꯆꯥꯒꯤ ꯊꯤꯟꯊꯤꯜꯂꯣ ꯁꯤꯕꯣ? ꯆꯆꯥꯒꯤ ꯊꯤꯟꯊꯤꯜꯂꯣ ꯁꯤꯕꯣ? ꯇꯨꯝꯅꯤꯡꯉꯦ, ꯊꯦꯟ! ꯏꯌꯥ! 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 ꯊꯦ! ꯊꯤꯟꯕꯤ! ꯊꯤꯟꯊꯤꯟꯕꯤ! ꯀꯔꯤ, ꯁꯤ ꯅꯨꯄꯤ ꯃꯥꯜꯂꯦꯍꯦ, ꯁꯤꯗꯤ꯫ ꯅꯨꯄꯤ ꯃꯥꯜꯂꯦ꯫ ꯀꯔꯤ ꯈꯨꯐꯖꯅꯣꯅꯦ ꯁꯤꯕꯣ? ꯃꯃꯥ, ꯁꯤ ꯑꯩꯒꯤꯅꯤꯀꯣ꯫ ꯍꯣꯏ, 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 ꯅꯪꯒꯤꯅꯦ꯫ ꯅꯅꯥꯎ ꯐꯥꯍꯜꯂꯤꯅꯦ꯫ ꯅꯅꯥꯎꯗꯤ ꯃꯁꯝꯁꯨ ꯍꯧꯗ꯭ꯔꯤ꯫ ꯏꯁ, ꯀꯔꯤ ꯈꯨꯅꯨꯡꯁꯤꯅꯣꯅꯦ꯫ ꯁꯤꯁꯦ ꯅꯨꯄꯤ ꯃꯆꯥ ꯃꯥꯜꯂꯤꯅꯦ ꯁꯤꯗꯤ꯫ ꯁꯝ ꯃꯆꯤ ꯃꯆꯤꯒ꯫ ꯇꯤ, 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 ꯇꯤ꯫ ꯁꯝ ꯃꯆꯥ ꯃꯆꯥ ꯄꯥꯜꯂꯤꯅꯦ ꯁꯤꯗꯤ꯫ ꯍꯔꯥꯎꯔꯦ꯫ ꯁꯝ ꯃꯆꯥ ꯃꯆꯥ ꯍꯧꯔꯤꯅꯦ ꯁꯤꯗꯤ꯫ ꯀ꯭ꯂꯤꯞ ꯃꯆꯥ ꯃꯆꯥꯅ ꯄꯨꯜꯂꯒ꯫ ꯑꯃꯔꯣꯝꯗ ꯌꯦꯡꯉ ꯅꯨꯄꯤ ꯐꯥꯕ꯫ ꯐꯣꯇꯣ ꯀꯥꯞꯄ꯫ ꯁꯅꯥꯇꯨ꯫ ꯀ꯭ꯂꯤꯞ ꯍꯥꯞꯄꯗꯣ ꯑꯝꯇ ꯌꯦꯡꯖꯧ ꯅꯪꯒꯤ꯫ ꯐꯖꯕ꯭ꯔꯥ ꯌꯦꯡꯉꯨ꯫ ꯁꯦ, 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 ꯁꯦ꯫ ꯐꯖꯕ꯭ꯔꯥ ꯌꯦꯡꯉꯨ꯫ ꯐꯣꯇꯣ ꯀꯥꯞꯐꯝꯗꯁꯨ ꯑꯃꯨꯛ ꯌꯦꯡꯉꯤꯅꯦ꯫ ꯑꯝꯇ ꯌꯦꯡꯉꯣ ꯇꯨ꯫ ꯐꯖꯕ꯭ꯔꯥ ꯌꯦꯡꯉꯨ꯫ ꯃꯆꯥ ꯑꯝꯇ ꯌꯦꯡꯖꯔꯣ꯫ ꯑꯩꯈꯣꯏ ꯆꯥꯇꯣꯝꯕꯤꯅ ꯃꯔꯣꯟ ꯑꯃ꯫ ꯃꯅꯥꯎꯅꯨꯄꯤꯁꯦ ꯍꯌꯦꯡ ꯆꯟ ꯃꯅꯥꯎꯅꯨꯄꯤꯁꯦ ꯌꯦꯡꯖꯗꯣꯏꯅꯦ꯫ ꯑꯌꯥ, ꯑꯩ ꯁꯨꯃꯥꯏꯅ ꯂꯤꯞꯁꯇꯤꯛ ꯑꯣꯏ ꯃꯥꯜꯂꯦ꯫ ꯄꯤꯡꯛ ꯑꯣꯏ ꯂꯩꯔꯝꯃꯦ꯫ ꯑꯩ ꯈꯪꯈꯤꯗ꯭ꯔꯦ꯫ ꯂꯦꯞꯂꯒ ꯅꯪꯅ ꯏꯃꯥꯡꯗ꯫ ꯌꯥ! ꯌꯥ! ꯍꯤꯞꯄꯨꯁꯦ, ꯍꯤꯞꯀꯦꯁꯦ꯫ ꯏꯆꯥ ꯍꯥꯟꯇꯣꯛꯑꯣ, ꯍꯥꯟꯇꯣꯛꯑꯣꯕ꯫ ꯆꯆꯥ, ꯅꯪ ꯑꯝꯇ ꯍꯥꯟꯇꯣꯛꯑꯣ꯫ ꯌꯥ! ꯆꯥꯇꯣꯝꯕꯤ ꯉꯥꯏꯈꯣ, ꯃꯤ ꯃꯃꯥꯏꯗ ꯅꯪ ꯐꯣꯟ ꯅꯈꯨꯠꯇꯨ ꯄꯤꯛꯑꯦ꯫ ꯑꯉꯥꯡ ꯃꯃꯥꯏꯗ ꯊꯦ! ꯐꯣꯟꯗꯣ ꯇꯥꯁꯤꯜꯂꯗꯤ ꯂꯣꯏꯔꯦ꯫ ꯃꯩꯁꯦ ꯌꯥꯗ꯭ꯔꯦꯗ, ꯆꯆꯥ꯫ ꯑꯣ, ꯁꯤꯗ ꯌꯥꯔꯦ꯫ ꯁꯤꯗ ꯌꯥꯔꯦ꯫ ꯆꯤꯁ ꯃꯌꯥꯝ꯫ ꯆꯤꯁ꯫ ꯌꯥ꯫ ꯇꯧꯔꯣ ꯃꯆꯥ꯫ ꯌꯥ꯫ ꯐꯣꯇꯣ ꯀꯥꯞꯇꯣꯏꯅꯦ, ꯁꯣꯔꯒ ꯊꯤꯡꯉꯒ ꯂꯩꯕ ꯍꯩꯌꯦꯕ ꯑꯩꯒꯤ ꯏꯆꯥꯅꯨꯄꯤꯁꯦ꯫ ꯐꯣꯇꯣ ꯀꯥꯞꯇꯣꯔꯦ ꯍꯥꯏꯗꯤ ꯁꯣꯔꯒ ꯊꯤꯡꯉꯒ ꯂꯩꯕ ꯍꯩꯌꯦꯕ ꯃꯥ꯫ ꯑꯦꯛꯇꯤꯡ ꯀꯣ? ꯇꯧꯕ ꯍꯩꯕꯤ꯫ ꯁꯦ, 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 ꯁꯦ꯫ ꯐꯣꯇꯣ ꯀꯥꯞꯇꯣꯏꯅꯦ ꯍꯥꯏꯕꯒꯤ ꯃꯥ ꯇꯨꯃꯤꯟꯅ ꯁ꯭ꯇꯤꯜꯗ ꯄꯣꯁ ꯇꯧꯔ ꯂꯩꯖꯗ꯭ꯔꯣ? ꯍꯩꯕꯤꯅꯦ, ꯑꯍꯩꯕꯤꯅꯦ ꯍꯥꯏꯕ, ꯑꯩꯈꯣꯏꯗꯤ ꯌꯥꯗꯦ ꯍꯥꯏꯕ꯫ ꯂꯦꯡꯈꯠꯇꯅꯒ ꯄꯣꯁ ꯇꯧꯔꯤꯗꯣ꯫ ꯇꯧꯔꯒꯅꯦ ꯃꯥꯅ ꯂꯩꯖꯁꯦ, ꯀꯩꯝ ꯂꯦꯡꯄꯣꯟꯇꯦ ꯃꯥ ꯃꯁꯥꯁꯦ꯫ ꯀꯥꯊꯣꯛꯇꯅ ꯂꯩꯖꯦ꯫ ꯁꯦ, ꯐꯣꯇꯣ ꯀꯥꯞꯄꯁꯦ, ꯁꯦ, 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 ꯏꯆꯥꯁꯦ, ꯏꯆꯥꯁꯦ, ꯂꯩꯔꯣ, ꯂꯩꯔꯣ꯫ ꯆꯤꯁ꯫ ꯎꯕ꯭ꯔꯥ? ꯀꯩꯝꯇ ꯂꯦꯡꯗ꯭ꯔꯤꯁꯦ ꯎꯕ꯭ꯔꯥ? ꯏꯆꯥꯁꯦ, ꯏꯆꯥꯁꯦ, ꯆꯤꯁ꯫ ꯐꯣꯇꯣ ꯁꯦ, ꯀꯥꯞꯄꯁꯤ, ꯁꯦ, ꯐꯣꯇꯣ ꯃꯆꯥꯁꯦ ꯀꯥꯞꯄꯁꯤ, ꯁꯦ, ꯂꯩꯔꯣꯁꯦ꯫ ꯆꯤꯁ꯫ ꯑꯩꯈꯣꯏꯗꯤ ꯚꯨꯠ ꯃꯥꯜꯂꯝꯃꯅꯤ ꯃꯥꯅ꯫ ꯀꯕꯤꯇꯥ ꯃꯆꯥ ꯈꯨꯐꯖꯁꯤ ꯂꯩꯇ꯭ꯔꯦ꯫ ꯃꯥꯅ ꯈ꯭ꯋꯥꯏ ꯆꯥꯟꯅꯕ ꯃꯆꯨꯗꯤ ꯇꯟꯗꯟ ꯃꯆꯨ ꯀꯕꯤꯇꯥ꯫ ꯑꯣꯏꯔꯝꯃꯦ꯫ ꯀꯕꯤꯇꯥ ꯃꯆꯥ꯫ ꯀ꯭ꯂꯤꯞ ꯑꯅꯤꯁꯤꯒ ꯅꯨꯡꯁꯤꯕꯗ ꯂꯣꯏꯔꯦꯃꯤ꯫ ꯅꯨꯡꯁꯤꯕꯗ ꯂꯣꯏꯔꯦꯃꯤ꯫ ꯀ꯭ꯂꯤꯞ ꯑꯅꯤꯁꯤꯒ ꯅꯨꯡꯁꯤꯕꯗ ꯂꯣꯏꯔꯦꯃꯤ꯫ ꯃꯁꯥꯁꯦ ꯑꯗꯨꯝ ꯇꯦꯛꯈꯠꯂ ꯂꯩꯔꯦ, ꯆꯣꯡ ꯆꯣꯡꯗꯅ꯫ ꯀ꯭ꯂꯤꯞ ꯑꯅꯤꯁꯤꯒ ꯅꯨꯡꯁꯤꯕꯅ ꯂꯣꯏꯔꯦ꯫